ꯑꯍꯥꯟꯕꯃꯛꯇꯗ ꯋꯥꯔꯤ ꯑꯁꯤꯕꯨ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯍꯥꯟꯕ ꯑꯣꯏꯅ ꯆꯦꯅꯦꯜ ꯑꯁꯤꯒꯤ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯋꯥꯔꯤ ꯑꯁꯤ ꯀꯅꯥꯒꯨꯝꯕ ꯃꯤꯑꯣꯏ ꯑꯃꯠꯇꯒ ꯃꯔꯤ ꯂꯩꯅꯖꯗꯦ꯫ ꯑꯏꯕꯒꯤ ꯋꯥꯈꯜꯅ ꯁꯥꯒꯠꯇꯨꯅ ꯏꯖꯕꯅꯤ꯫ ꯋꯥꯔꯤ ꯑꯁꯤꯒꯤ ꯃꯃꯤꯡ ꯂꯝꯇꯥꯏ ꯊꯥꯡꯖ꯫ ꯅꯨꯃꯤꯠ ꯑꯗꯨ ꯅꯤꯡꯁꯤꯡꯂꯨꯕꯗ ꯍꯧꯖꯤꯛꯁꯨ ꯏꯁꯥꯗ ꯇꯨ ꯆꯨꯡꯕ ꯐꯥꯎꯔꯤ꯫ ꯁꯥꯏꯟꯁꯀꯤ ꯆꯥꯎꯈꯠꯂꯕ ꯊꯥ ꯂꯩꯕꯥꯛ ꯐꯥꯎꯕ ꯀꯥꯟꯅꯔꯕ ꯃꯇꯝ ꯑꯁꯤꯗ ꯊꯣꯛꯂꯤꯕ ꯎꯈ꯭ꯔꯤꯕꯁꯤꯡ ꯑꯗꯨꯕꯨ ꯀꯔꯝꯅ ꯂꯥꯏ ꯂꯩꯇꯦ ꯍꯥꯏꯒꯅꯤ? ꯃꯇꯝ ꯑꯗꯨ ꯂꯝꯇꯥ ꯊꯥꯒꯤ ꯍꯧꯒꯠꯂꯛꯄ ꯏꯪꯕꯁꯨ ꯀꯌꯥ ꯐꯥꯎꯗ꯭ꯔꯕ ꯃꯇꯝꯅꯤ꯫ ꯊꯣꯏꯕ ꯍꯣꯁꯄꯤꯇꯥꯜꯗ ꯃꯃꯥꯒꯤ ꯆꯥꯛ ꯊꯤꯜꯂꯨꯔꯒ ꯁꯥꯏꯀꯜ ꯍꯝꯕꯔ ꯑꯃ ꯊꯧꯔꯒ ꯍꯜꯂꯛꯄꯅꯤ꯫ ꯅꯨꯃꯤꯠꯇꯨ ꯅꯨꯃꯤꯗꯥꯡꯒꯤ ꯄꯨꯡ 9 ꯑꯃꯨꯛ ꯇꯥꯗꯧꯔꯦ꯫ ꯑꯗꯨꯕꯨ ꯂꯝꯕꯤꯗꯗꯤ ꯃꯤ ꯑꯃ ꯐꯥꯎꯕ ꯆꯠꯅꯔꯝꯗ꯭ꯔꯦ꯫ ꯑꯏꯪꯕ ꯅꯨꯡꯁꯤꯠ ꯑꯗꯨꯁꯨ ꯂꯤꯔꯤ ꯂꯤꯔꯤ ꯁꯤꯠꯂꯤ꯫ ꯎꯄꯥꯜ ꯎꯄꯥꯜꯒꯤ ꯃꯅꯥꯁꯤꯡ ꯑꯗꯨꯁꯨ ꯅꯨꯡꯁꯤꯠꯀꯤ ꯁꯥꯎꯝꯗ ꯍꯥꯏꯕ ꯑꯗꯨꯗ ꯁꯣꯔꯣ ꯁꯣꯔꯣ ꯆꯦꯔꯦ ꯆꯦꯔꯦ ꯂꯥꯎꯕꯒꯤ ꯃꯈꯣꯜ ꯑꯗꯨꯗ ꯀꯔꯤꯁꯨ ꯈꯜꯂꯝꯗꯕ ꯊꯣꯏꯕ ꯃꯁꯥ ꯑꯗꯨ ꯑꯀꯤꯕ ꯑꯃ ꯐꯥꯎꯕꯒꯨꯝ ꯇꯧꯔꯛꯂꯝꯃꯤ꯫ ꯃꯥꯏꯀꯩ ꯃꯔꯤ ꯑꯗꯨꯁꯨ ꯊꯥ ꯍꯧꯒꯠꯂꯛꯄ ꯃꯇꯝ ꯑꯣꯏꯕꯅ ꯄꯨꯝꯃꯝ ꯃꯝꯂꯝꯃꯤ꯫ ꯃꯁꯤꯅ ꯃꯔꯝ ꯑꯣꯏꯔꯒ ꯊꯣꯏꯕ ꯃꯁꯥ ꯑꯗꯨ ꯍꯦꯟꯅ ꯑꯀꯤꯕ ꯐꯥꯎꯔꯛꯂꯝꯃꯤ꯫ ꯃꯃꯥꯡꯗ ꯆꯩꯁꯨ ꯁꯨꯔꯒ ꯃꯈ꯭ꯋꯥꯡ ꯀꯣꯜꯂꯕꯤ ꯑꯍꯜ ꯑꯣꯏꯔꯕꯤ ꯑꯃ ꯁꯦꯀꯧ ꯁꯦꯀꯧ ꯆꯠꯄ ꯑꯗꯨ ꯎꯔꯒ ꯊꯣꯏꯕ ꯃꯁꯥ ꯑꯗꯨ ꯈꯔ ꯀꯤꯕ ꯐꯔꯝꯃꯤ꯫ ꯇꯟꯖꯥ ꯑꯗꯨꯗ ꯊꯣꯏꯕꯅ ꯊꯧꯔꯛꯂꯤꯕ ꯁꯥꯏꯀꯜ ꯑꯗꯨꯒꯤ ꯆꯦꯜ ꯑꯃꯨꯛ ꯇꯥꯈꯤꯔꯝꯃꯤ꯫ ꯃꯃꯥꯡꯗ ꯆꯠꯂꯤꯕꯤ ꯍꯅꯨꯕꯤ ꯑꯗꯨꯗ, "ꯑꯕꯣꯛ! ꯑꯣ ꯑꯕꯣꯛ!" ꯑꯗꯨꯕꯨ ꯍꯅꯨꯕꯤ ꯑꯗꯨ ꯍꯟꯅ ꯐꯥꯎꯕ ꯌꯦꯡꯂꯝꯗꯦ, ꯇꯨꯃꯤꯟꯅ ꯆꯠꯂꯤ꯫ ꯊꯣꯏꯕ, "ꯑꯁꯤ ꯍꯅꯨꯕꯤꯁꯤꯕꯨ ꯃꯅꯥꯒ ꯄꯪꯂꯖꯥꯠꯂꯥ? ꯑꯩꯕꯨ ꯍꯥꯟꯅ ꯑꯍꯜ ꯑꯁꯤ ꯇꯥꯟꯅꯔꯨꯁꯤꯔꯥ? ꯀꯣꯟꯅ ꯁꯥꯏꯀꯜ ꯑꯁꯤ ꯁꯦꯝꯂꯁꯤꯔꯥ? ꯍꯣꯏꯗꯍꯦ, ꯍꯥꯟꯅ ꯇꯥꯟꯅꯔꯨꯔꯒꯦ꯫" ꯃꯁꯤ ꯍꯥꯏꯔꯒ ꯌꯦꯡꯉꯛꯄ ꯃꯇꯝꯗꯗꯤ ꯍꯅꯨꯕꯤ ꯑꯗꯨ ꯎꯈꯤꯗ꯭ꯔꯦ꯫ ꯊꯣꯏꯕ ꯃꯁꯥ ꯑꯗꯨ ꯁ꯭ꯋꯥꯏ ꯂꯥꯎꯏ꯫ ꯏꯪꯕꯁꯨ ꯑꯁꯨꯝ ꯍꯦꯟꯒꯠꯂꯛꯇꯨꯅ ꯃꯁꯥ ꯑꯗꯨ ꯑꯀꯤꯕꯒ ꯂꯣꯏꯅꯅ ꯊꯛ ꯊꯛ ꯅꯤꯛꯂꯛꯂꯝꯃꯤ꯫ ꯃꯩꯒ ꯃꯝꯕꯒ ꯁꯥꯏꯀꯜ ꯆꯦꯜ ꯑꯗꯨ ꯃꯥꯔ ꯃꯥꯔꯒ ꯄꯥꯟꯅꯕ ꯍꯣꯠꯅꯔꯕꯁꯨ ꯃꯈꯨꯠ ꯑꯗꯨ ꯅꯤꯛꯄꯅ ꯄꯥꯟꯕ ꯌꯥꯈꯤꯗꯦ꯫ ꯊꯣꯏꯕ ꯊꯦꯡꯖꯤꯟꯈꯤꯅꯕꯅꯤ꯫ ꯌꯨꯝ ꯌꯧꯗꯧꯁꯨ ꯌꯥꯝ ꯋꯥꯠꯂꯤ꯫ ꯑꯩ ꯏꯜꯂꯒ ꯍꯦꯛꯇ ꯆꯠꯂꯒꯦꯗ꯫" ꯑꯁꯨꯝ ꯍꯥꯏꯗꯨꯅ ꯃꯁꯥ ꯑꯗꯨ ꯀꯤꯅ ꯀꯤꯅ ꯎꯄꯥꯏ ꯂꯩꯇ꯭ꯔꯗꯨꯅ ꯍꯧꯒꯠꯀꯦ ꯍꯦꯛ ꯇꯧꯕꯒ ꯊꯣꯏꯕꯒꯤ ꯂꯦꯡꯖꯨꯝ ꯑꯗꯨꯗ ꯀꯅꯥꯒꯨꯝꯕ ꯑꯃꯅ ꯇꯥꯞ ꯂꯥꯎꯅ ꯍꯦꯛꯇ ꯂꯥꯝꯃꯛꯏ꯫ ꯊꯣꯏꯕ ꯈꯪꯄ꯭ꯔꯦꯛ ꯈꯪꯉꯤ꯫ "ꯏꯃꯥ!" ꯊꯣꯏꯕ ꯃꯁꯥ ꯑꯗꯨ ꯇꯨꯡ ꯍꯥꯏꯐꯦꯠ ꯍꯜꯂꯒ ꯂꯣꯡꯅ ꯇꯥꯔꯝꯃꯤ꯫ ꯇꯣꯃꯥꯜ, "ꯏꯍꯦ, ꯏꯍꯦ꯫ ꯁꯦ, ꯍꯧꯒꯠꯂꯨꯁꯦ꯫" ꯍꯧꯒꯠꯄꯤꯔꯝꯃꯤ꯫ "ꯑꯩꯅꯤꯅꯦ, ꯌꯥꯝ ꯀꯤꯔꯕꯣ ꯅꯪꯕꯨ?" ꯊꯣꯏꯕ ꯃꯁꯥ ꯑꯗꯨ ꯈꯔ ꯀꯤꯕꯗꯤ ꯐꯔꯦ, ꯑꯗꯨꯕꯨ ꯃꯁꯥ ꯑꯗꯨ ꯅꯤꯛꯄꯗꯤ ꯂꯦꯞꯇ꯭ꯔꯤ꯫ "ꯀꯀꯥ, ꯑꯩ ꯈꯪꯉꯨꯔꯦ꯫" ꯇꯣꯃꯥꯜ, "ꯀꯗꯥꯏ ꯆꯠꯂꯨꯕꯅꯣ ꯅꯪꯕꯨ? ꯌꯨꯝꯅ ꯀꯗꯥꯏꯗꯒꯤꯅꯣ?" ꯊꯣꯏꯕ, "ꯍꯣꯁꯄꯤꯇꯥꯜ ꯆꯠꯂꯨꯕꯅꯦ, ꯏꯃꯥꯒꯤ ꯆꯥꯛ ꯊꯤꯟꯕ꯫ ꯑꯗꯨꯒ ꯂꯝꯕꯤ ꯑꯁꯤꯗ ꯍꯜꯂꯛꯄꯅꯦ꯫ ꯁꯥꯏꯀꯜ ꯆꯦꯟꯁꯨ ꯇꯥꯊꯣꯛꯈ꯭ꯔꯕ꯫ ꯑꯩ ꯃꯈꯥ ꯂꯩꯀꯥꯏꯗꯩꯅꯦ꯫" ꯇꯣꯃꯥꯜ, "ꯍꯩꯃꯥ, ꯑꯗꯨꯗꯤ ꯋꯥꯠꯂꯤꯅꯦꯍꯦ ꯌꯧꯗꯧꯕ꯫ ꯅꯪꯅ ꯑꯕꯣꯛꯅ ꯀꯧꯈꯤꯕꯗꯣ ꯑꯩ ꯍꯥꯏꯐꯦꯠ ꯇꯥꯍꯧꯏ꯫ ꯀꯩꯗꯧꯔꯕꯅꯣ ꯍꯥꯏꯗꯨꯅꯅꯦ ꯑꯩꯁꯨ ꯊꯣꯛꯂꯛꯂꯤꯕꯅꯤ꯫ ꯑꯗꯣ ꯑꯩ ꯋꯥ ꯑꯃ ꯍꯥꯏꯒꯦ꯫ ꯅꯪ ꯑꯩꯅ ꯍꯥꯏꯒꯗꯧꯔꯤꯕ ꯋꯥ ꯑꯁꯤꯗꯅꯦ ꯀꯤꯕꯗꯤ ꯀꯤꯒꯅꯨꯀꯣ꯫ ꯇꯨ, ꯑꯥꯗ ꯎꯔꯤꯕ ꯎꯀꯨ ꯑꯁꯦ ꯎꯕ꯭ꯔꯥ? ꯃꯝꯗꯤ ꯃꯝꯃꯦ꯫" ꯊꯣꯏꯕ, "ꯑꯁꯤꯗꯤ ꯍꯥꯟꯅꯕꯨꯗꯤ ꯈꯪꯉꯦ꯫" ꯇꯣꯃꯥꯜ, "ꯑꯁꯤꯒꯤ ꯃꯐꯝ ꯑꯁꯦ ꯑꯃꯨꯛ ꯑꯃꯨꯛ ꯃꯊꯤ ꯐꯣꯡꯕꯅꯤ, ꯍꯅꯨꯕꯤ ꯑꯃꯒꯤ ꯁꯛꯂꯣꯟ ꯂꯥꯡꯉꯒ꯫" ꯇꯣꯃꯥꯜꯒꯤ ꯋꯥ ꯑꯗꯨ ꯇꯥꯕꯗ ꯊꯣꯏꯕ ꯃꯁꯥ ꯑꯗꯨ ꯇꯨ ꯈ꯭ꯌꯥꯎ ꯂꯥꯎꯅ ꯆꯨꯡꯈꯤꯕ ꯈꯪꯍꯧꯗꯦ꯫ ꯍꯣꯜꯂꯤꯕ ꯁꯣꯔ ꯑꯗꯨ ꯍꯥꯏꯐꯦꯠ ꯊꯤꯡꯂꯒ, "ꯍꯥ?" ꯇꯣꯃꯥꯜ, "ꯀꯤꯒꯅꯣ ꯍꯥꯏꯕꯅꯤꯅꯦ ꯅꯪꯕꯣ꯫ ꯂꯥꯛꯑꯣ, ꯂꯥꯛꯑꯣ꯫ ꯑꯩ ꯎꯀꯨ ꯃꯄꯥ ꯑꯁꯦ ꯑꯁꯤ ꯐꯥꯎꯗꯤꯅꯦ ꯂꯥꯟꯊꯣꯛꯄꯤꯔꯒꯦ꯫ ꯁꯥꯏꯀꯜ ꯑꯗꯣ ꯑꯉꯥꯟꯕ ꯖꯒꯥ ꯑꯃꯗ ꯁꯦꯝꯃꯨ꯫ ꯍꯧꯖꯤꯛꯀꯤꯗꯤꯅꯦ ꯏꯜꯂꯒ ꯆꯠꯂꯨ ꯂꯥꯛꯑꯣ꯫ ꯑꯗꯨꯒ ꯑꯩꯁꯨ ꯂꯩꯍꯧꯔꯒꯦ꯫ ꯏꯁꯥꯕꯨꯗꯤ ꯄ꯭ꯔꯥꯏꯃꯥꯔꯤꯒꯤ ꯑꯣꯖꯥꯅꯤ꯫" ꯊꯣꯏꯕ, "ꯍꯣꯏ ꯀꯀꯥ꯫ ꯀꯀꯥꯒꯤ ꯃꯤꯡ ꯀꯩ ꯀꯧꯒꯦ?" ꯇꯣꯃꯥꯜ, "ꯑꯩꯒꯤ ꯃꯤꯡ ꯇꯣꯃꯥꯜ ꯀꯧꯏ꯫ ꯂꯩꯀꯥꯏ ꯑꯁꯤꯒꯤ ꯖꯦꯅꯦꯔꯦꯜ ꯁꯦꯀ꯭ꯔꯦꯇꯔꯤꯅꯤ꯫" ꯊꯣꯏꯕ, "ꯑꯣ, ꯀꯀꯥ, ꯑꯗꯣ ꯋꯥꯐꯝ ꯑꯝꯇ꯫" ꯇꯣꯃꯥꯜ, "ꯍꯥꯏꯌꯨ ꯍꯦꯛꯇ, ꯀꯩ ꯂꯩꯔꯦ?" ꯊꯣꯏꯕ, "ꯑꯩ ꯏꯃꯥ ꯅꯥꯕ ꯐꯠꯇ꯭ꯔꯤꯐꯥꯎꯗꯤ ꯆꯥꯛ ꯊꯤꯟꯗꯣꯛ ꯊꯤꯟꯖꯤꯟ ꯇꯧꯗꯕ ꯌꯥꯔꯣꯏ꯫ ꯒꯥꯔꯤ ꯃꯆꯥꯁꯨ ꯂꯩꯇꯦ꯫ ꯑꯩ ꯇꯁꯦꯡꯅ ꯀꯤꯔꯦ꯫ ꯀꯀꯥꯅ ꯅꯨꯃꯤꯠ ꯈꯔꯅꯤꯗꯤ ꯃꯇꯦꯡ ꯄꯥꯡꯕꯤꯌꯨ꯫ ꯑꯩ ꯀꯀꯥ ꯍꯣꯏꯗ ꯆꯪꯖꯔꯛꯀꯦ꯫" ꯇꯣꯃꯥꯜ, "ꯑꯗꯨꯒꯤꯕꯣ? ꯍꯣꯏ, ꯍꯣꯏ꯫ ꯑꯩꯅ ꯌꯨꯝꯗꯕꯨ ꯂꯩꯔꯕꯗꯤꯅꯦ, ꯊꯤꯟꯕꯤꯒꯦꯗ꯫ ꯏꯃꯥꯕꯨ ꯀꯩ ꯑꯣꯏꯅ ꯉꯝꯗꯕꯅꯣ? ꯏꯆꯤꯟ ꯏꯅꯥꯎꯗꯤ?" ꯊꯣꯏꯕ, "ꯑꯍꯜ ꯂꯩꯅꯥꯅꯤꯗ ꯀꯀꯥ꯫ ꯑꯩꯈꯣꯏ ꯑꯍꯨꯝꯅꯦ, ꯏꯆꯦꯗꯤ ꯃꯌꯨꯝ ꯄꯥꯟꯈ꯭ꯔꯦ, ꯏꯆꯟꯅꯨꯄꯤ ꯑꯃꯒ꯫" ꯋꯥꯔꯤ ꯁꯥꯟꯅ ꯁꯥꯟꯅ ꯂꯥꯛꯄꯅ ꯎꯀꯨ ꯑꯗꯨ ꯂꯥꯟꯊꯣꯔꯛꯏ꯫ ꯇꯣꯃꯥꯜ, "ꯏꯕꯨꯡꯉꯣ, ꯁꯤꯗꯩꯗꯤ ꯀꯀꯥ ꯂꯩꯍꯧꯔꯒꯦ꯫ ꯅꯨꯃꯤꯗꯥꯡ ꯑꯁꯤꯗ ꯊꯣꯛꯈꯤꯕꯗꯒꯤꯅꯦ ꯍꯟꯖꯤꯜꯂꯛꯇ꯭ꯔꯦ ꯍꯥꯏꯔꯝꯂꯅꯤ꯫" ꯊꯣꯏꯕ, "ꯍꯣꯏ ꯀꯀꯥ, ꯌꯥꯝ ꯅꯨꯡꯉꯥꯏꯖꯔꯦ꯫" ꯇꯣꯃꯥꯜ, "ꯆꯠꯂꯣ, ꯆꯠꯂꯣ, ꯀꯤꯕ ꯌꯥꯗꯦꯀꯣ꯫ ꯀꯤꯔꯒꯁꯨꯅꯦ ꯑꯃꯨꯛꯀ ꯍꯦꯟꯅ ꯀꯤꯕꯅꯤ ꯏꯕꯨꯡꯉꯣ꯫" ꯍꯥꯏꯔꯝꯃꯒ ꯍꯟꯈꯤ꯫ ꯊꯣꯏꯕ ꯉꯁꯥꯏ ꯍꯅꯨꯕꯤ ꯑꯗꯨ ꯅꯤꯡꯁꯤꯡꯂꯨꯕꯗ ꯑꯃꯨꯛ ꯀꯤꯔꯗꯨꯅ ꯇꯨꯡ ꯍꯟꯅ ꯑꯃꯨꯛ ꯌꯦꯡꯉꯤ꯫ ꯀꯅꯥꯁꯨ ꯎꯗꯕꯗꯨꯗ ꯑꯃꯨꯛ ꯁꯥꯏꯀꯜ ꯑꯗꯨ ꯏꯜꯂꯒ ꯑꯃꯨꯛ ꯆꯠꯄ ꯍꯧꯏ꯫ ꯎꯆꯤꯟ ꯅꯥꯆꯤꯟꯅ ꯅꯨꯃꯤꯠ ꯑꯗꯨ ꯀꯤꯅ ꯀꯤꯅ ꯌꯨꯝ ꯐꯥꯎꯗꯤ ꯌꯧꯔꯦ꯫ ꯊꯣꯏꯕ ꯁꯥꯏꯀꯜ ꯑꯗꯨ ꯐꯂꯥꯡꯗ ꯉꯥꯕꯣꯏ ꯏꯟꯊꯨꯕꯣꯏ ꯇꯧꯔꯝꯃꯒ ꯏꯃꯨꯡꯗ ꯍꯣꯠꯇꯅ ꯄꯥꯏꯁꯤꯜꯂꯛꯈꯤ꯫ ꯅꯕ, "ꯊꯣꯏꯕ, ꯅꯪꯕꯨ ꯍꯣꯔꯛꯂꯕꯣ? ꯏꯇꯩꯃꯗꯤ ꯀꯔꯤ ꯍꯥꯏꯍꯧꯔꯦ ꯗꯥꯛꯇꯔꯅ?" ꯊꯣꯏꯕ ꯁꯣꯔ ꯊꯕꯦꯠ ꯊꯕꯦꯠ ꯍꯣꯜꯂꯒ, "ꯀꯩꯁꯨ ꯊꯣꯏꯗꯣꯛꯄ ꯂꯩꯇ꯭ꯔꯦ꯫ ꯅꯣꯡ ꯅꯤꯅꯤ ꯂꯩꯔꯒ ꯄꯨꯊꯕ ꯌꯥꯔꯅꯤ ꯍꯥꯏꯍꯧꯕꯅꯤ ꯀꯀꯥ꯫" ꯅꯕ, "ꯑꯣ, ꯐꯔꯦ ꯐꯔꯦ ꯑꯗꯨꯗꯤ꯫ ꯀꯩꯒꯤꯅꯣ ꯅꯪꯅ ꯁꯣꯔ ꯃꯄꯤ ꯍꯣꯜꯂꯤꯗꯤ?" ꯊꯣꯏꯕ, "ꯀꯀꯥ, ꯉꯁꯥꯏ ꯋꯥꯔꯤ ꯄꯨꯝꯕ ꯇꯝꯂꯝꯃꯤ꯫ ꯑꯩ ꯃꯤꯍꯨꯟꯒ ꯑꯝꯇ ꯌꯥꯎꯗ꯭ꯔꯦ꯫" ꯅꯕ, "ꯍꯣꯏꯅꯦꯍꯦ, ꯑꯗꯨꯏ ꯃꯐꯝꯗꯨ ꯊꯥꯏꯅꯗꯒꯤ ꯑꯗꯨꯝ ꯍꯥꯏꯅꯔꯛꯏꯅꯦ꯫" ꯊꯣꯏꯕ, "ꯍꯌꯦꯡꯗꯤ ꯏꯟꯗꯣꯝꯆꯥꯗ ꯆꯥꯛꯇꯣ ꯅꯨꯃꯤꯠ ꯂꯩꯔꯤꯉꯩꯗ ꯊꯤꯜꯂꯨꯔꯒꯦ꯫ ꯈꯔ ꯉꯜꯂꯣ ꯍꯥꯏꯕꯤꯌꯨꯀꯣ ꯀꯀꯥ꯫" ꯅꯕ, "ꯍꯌꯦꯡꯁꯤ ꯊꯥꯡꯖ ꯑꯣꯏꯔꯝꯒꯅꯤꯅꯦ ꯊꯣꯏꯕ꯫" ꯊꯣꯏꯕ, "ꯍꯥ? ꯍꯌꯦꯡꯁꯦ ꯊꯥꯡꯖꯔꯣ ꯀꯀꯥ? ꯑꯗꯨꯁꯨ ꯂꯝꯇꯥꯒꯤ ꯊꯥꯡꯖ ꯑꯍꯥꯟꯕ ꯅꯕ꯫ ꯆꯨꯝꯃꯤꯅꯦ ꯊꯣꯏꯕ, ꯍꯌꯦꯡꯁꯤ ꯂꯝꯇꯥꯏ ꯊꯥꯡꯖ ꯑꯍꯥꯟꯕꯅꯤꯀꯣ꯫ ꯊꯣꯏꯕ, ꯉꯁꯥꯏ ꯍꯅꯨꯕꯤꯗꯣ ꯃꯤꯠꯇ ꯁꯨꯝ ꯎꯔ ꯂꯩꯔꯦꯗ ꯀꯀꯥ꯫ ꯅꯕ, ꯐꯔꯦꯁꯦ, ꯈꯜꯂꯨꯔꯅꯨ꯫ ꯍꯌꯦꯡꯗꯣ ꯑꯩꯒ ꯄꯨꯟꯅ ꯆꯠꯂꯁꯨ ꯆꯠꯁꯤ꯫ ꯋꯥꯔꯁꯨꯅꯦ, ꯀꯤꯔꯁꯨ꯫ ꯅꯣꯡ ꯅꯤꯅꯤ ꯍꯨꯝꯅꯤꯗꯗꯤ ꯉꯥꯏꯔꯦꯗꯅ꯫ ꯊꯣꯏꯕ, ꯎꯝ, ꯀꯀꯥ꯫ ꯅꯕ, ꯆꯠꯂꯣ, ꯆꯠꯂꯣ꯫ ꯅꯗꯣꯝꯆꯥꯅ ꯆꯥꯛ ꯊꯤꯔꯒꯅꯦ ꯂꯩꯍꯧꯔꯕꯅꯤ꯫ ꯆꯥꯊꯣꯛꯂꯒꯅꯦ ꯇꯨꯝꯅꯕ ꯇꯧꯔꯣꯀꯣ꯫ ꯄꯨꯡꯁꯨ ꯊꯦꯡꯂꯕꯅꯤ꯫ ꯅꯨꯃꯤꯠꯇꯨ ꯊꯣꯏꯕ ꯑꯀꯤꯕ ꯋꯥꯈꯜꯒ ꯂꯣꯏꯅꯅ ꯇꯨꯝꯈꯤ꯫ ꯅꯕ, ꯊꯣꯏꯕ, ꯑꯩꯗꯤ ꯀꯥꯎꯕꯨ ꯀꯥꯎꯏꯅꯦꯍꯦ꯫ ꯍꯣꯔꯦꯟ ꯑꯩ ꯏꯄꯥꯜ ꯑꯃ ꯂꯩꯅꯦ꯫ ꯅꯪ ꯏꯇꯩꯃꯒꯤ ꯆꯥꯛ ꯊꯤꯟꯕ ꯑꯗꯣ ꯑꯩ ꯍꯜꯂꯛꯄ ꯉꯥꯏꯔꯝꯕ ꯌꯥꯒꯗ꯭ꯔꯣ? ꯊꯣꯏꯕ, ꯍꯣꯏ ꯀꯀꯥ, ꯉꯥꯏꯔꯝꯃꯒꯦ꯫ ꯅꯕ, ꯍꯣꯏ, ꯍꯣꯏ, ꯑꯩ ꯄꯣꯠꯌꯦꯡꯅꯦ ꯄꯤꯊꯣꯛꯂꯝꯃꯒ ꯊꯨꯅꯅꯦ ꯍꯜꯂꯛꯅꯕ ꯇꯧꯒꯦ꯫ ꯑꯣꯛꯇꯣꯗ ꯑꯣꯏꯅ ꯆꯠꯂꯁꯤꯀꯣ꯫ ꯊꯥꯏꯅ ꯑꯩꯈꯣꯏꯅ ꯑꯉꯥꯡ ꯑꯣꯏꯔꯤꯉꯩꯗꯗꯤ ꯉꯁꯤꯒꯤ ꯅꯨꯃꯤꯠ ꯑꯁꯦ ꯂꯥꯏ ꯑꯣꯛꯅꯗꯅꯕ ꯀꯥꯏꯅ ꯉꯥꯄ꯭ꯔꯨꯝ ꯃꯆꯨꯝꯅ ꯏꯔꯨꯖꯔꯝꯃꯤꯗꯣ꯫ ꯍꯧꯖꯤꯛꯇꯤ ꯑꯗꯨꯁꯨ ꯇꯧꯅꯈꯤꯗ꯭ꯔꯦ꯫ ꯃꯇꯝꯒꯤ ꯑꯍꯣꯡꯕ ꯍꯥꯏꯕꯗꯨ ꯑꯣꯏꯔ ꯃꯥꯜꯂꯦ꯫ ꯊꯣꯏꯕ, ꯃꯌꯥꯝꯒꯤ ꯈꯪꯗꯦ, ꯑꯩ ꯑꯗꯨꯝ ꯂꯨꯔꯨꯁꯤꯔ ꯈꯪꯗꯦ, ꯍꯣꯔꯦꯟ ꯂꯥꯏ ꯑꯣꯛꯅꯗꯅꯕ꯫ ꯅꯕ, ꯍꯧꯖꯤꯛꯄꯨ ꯀꯗꯥꯏꯗꯒꯤ ꯉꯥꯄ꯭ꯔꯨꯝꯅꯣꯅꯦ ꯊꯣꯏꯕ? ꯀꯅꯥꯁꯨ ꯂꯨꯅꯗ꯭ꯔꯕꯅꯤꯀꯣ꯫